Welcome back to my channel. ꯃꯌꯥꯝ, ꯉꯁꯤꯁꯦ ꯄꯀꯣꯔꯥ ꯍꯧꯗꯣꯏꯅꯤ꯫ ꯄꯀꯣꯔꯥꯁꯦ, ꯕꯣꯔꯥꯁꯦꯀꯣ, ꯀꯔꯤꯒꯤ ꯕꯣꯔꯥꯅꯣ ꯍꯥꯏꯕꯗ ꯁꯤꯒ ꯍꯜꯗꯤꯔꯥꯝꯒꯤ ꯑꯥꯖ ꯁ꯭ꯄꯦꯁꯤꯌꯦꯂꯤ ꯁꯠꯇꯨꯁꯤꯒꯤ ꯕꯣꯔꯥ ꯍꯧꯗꯣꯏꯅꯦꯕꯀꯣ꯫ ꯉꯁꯤ ꯕꯦꯁꯣꯟꯒꯤ ꯕꯣꯔꯥ ꯑꯣꯏꯔꯣꯏ꯫ तो आज का रेसिपी है गाइस, सत्तू का पकौड़ा होगा। तो यहाँ पे देख सकते हो, मैंने लिया है हल्दीराम का आज स्पेशली सत्तू। तो आज का पकौड़ा होगा सत्तू से, कोई बेसन से नहीं होगा। तो आज का होगा सत्तू से, प्योर सत्तू से पकौड़ा होगा। तो आप लोग वीडियो लास्ट तक जरूर देखिएगा। तो मैं यहाँ पे करने वाली हूँ, ऐड करने वाली हूँ पोटैटो और ककरल और ऑनियन और थोड़ा करी पत्ता मैंने ले लूँगी अभी, ज़्यादा नहीं, ज़्यादा करी पत्ता मैं ऐड नहीं करने वाली। तो यहाँ पे मैंने दिखा रही हूँ थोड़ा बहुत करी पत्ता, तो थोड़ा ही बहुत ले लूँगी। तो ꯑꯁꯤꯒ ꯃꯌꯥꯝ ꯑꯩꯅ ꯍꯥꯞꯇꯣꯏꯁꯦꯀꯣ, ꯁꯤꯗ ꯑꯂꯨꯅꯦ, ꯑꯗꯨꯗꯒꯤ ꯀꯥꯔꯣꯠꯅꯦ, ꯑꯗꯨꯗꯒꯤ ꯇꯤꯜꯍꯧ ꯑꯅꯤꯈꯛꯅꯦ, ꯑꯗꯨꯗꯒꯤ ꯀꯔꯤ ꯄꯇꯥꯅꯦ, ꯑꯁꯤꯁꯦ ꯍꯥꯞꯄꯒ ꯉꯁꯤꯒꯤ ꯄꯀꯣꯔꯥ ꯕꯣꯔꯥꯁꯦ ꯍꯧꯗꯣꯏꯅꯤ꯫ ꯑꯗꯨꯒ ꯁꯤꯗ ꯑꯩꯅ ꯇꯤꯜꯍꯧꯁꯦ ꯐꯖꯅ ꯃꯀꯨ ꯈꯣꯛꯇꯣꯛꯄ ꯈꯣꯠꯇꯣꯛꯄ ꯂꯣꯏꯔꯒꯀꯣ, ꯐꯖꯅ ꯇꯤꯜꯍꯧꯁꯤꯗꯤ ꯁꯤꯠꯂꯔꯣꯏ, ꯇꯤꯜꯍꯧꯁꯤꯗꯤ ꯄꯤꯁ ꯄꯤꯁ ꯑꯣꯏꯅ ꯀꯛꯑꯅꯦꯕꯀꯣ꯫ ꯑꯗꯨꯒ ꯑꯂꯨꯒ ꯀꯩꯅꯣꯒꯤ ꯀꯥꯔꯣꯟꯒꯁꯤꯗꯤ ꯑꯩ ꯁꯤꯠꯇꯣꯏꯅꯦꯕ ꯁꯤꯟꯖꯤꯠꯇꯀꯣ ꯃꯌꯥꯝ꯫ तो यहाँ पे देख सकते हो, अच्छी तरह से पीस पीस करके ऑनियन को कट कर दिया है। और यहाँ पे मैंने लिया है आलू, आलू को मैंने कद्दूकस कर दिया है। यहाँ पे देख सकते हो, अच्छी तरह से कद्दूकस हो चुका है। तो और ककरल को भी अच्छी तरह से कद्दूकस कर दूँगी, दोनों को सेम टू सेम कर दूँगी। ये देख सकते हो। तो ꯑꯗꯨꯒ ꯁꯨꯃꯥꯏꯅ ꯍꯥꯞꯄꯁꯦ ꯌꯥꯝ ꯁꯥꯊꯤꯅ ꯍꯥꯎꯋꯦꯕꯀꯣ ꯃꯌꯥꯝ꯫ ꯃꯌꯥꯝꯁꯨ ꯁꯨꯡꯁꯣꯏ ꯁꯣꯏꯗꯅ ꯇ꯭ꯔꯥꯏ ꯇꯧꯔꯒ ꯌꯦꯡꯕꯤꯌꯣ, ꯌꯥꯝ ꯁꯥꯊꯤꯅ ꯍꯥꯎꯕꯅꯦꯕꯀꯣ꯫ ꯑꯗꯨꯒ ꯁꯤꯗ ꯌꯦꯡꯉꯣ, ꯑꯩꯅ ꯃꯆꯜꯁꯤꯡꯗꯣ ꯁꯤꯗ ꯂꯣꯏꯅ ꯁꯦꯝꯕ ꯈꯣꯠꯄ ꯂꯣꯏꯔꯦ꯫ ꯑꯗꯨꯒ ꯀꯥꯔꯣꯟꯁꯦꯀꯣ, ꯑꯗꯣ ꯀꯥꯔꯣꯟꯁꯦ ꯃꯥꯒꯤ ꯃꯅꯨꯡꯒꯤ ꯊꯪꯕ ꯄꯥꯔꯠꯇꯣ, ꯑꯗꯨꯗꯣ ꯁꯤꯠꯄꯗꯣ ꯌꯥꯗ꯭ꯔꯕꯅꯤꯅ ꯃꯔꯨꯁꯤꯡꯗꯣ ꯑꯗꯨꯝ ꯀꯥ ꯍꯦꯟꯅꯕꯨꯗꯤ ꯆꯥꯎꯕ ꯅꯠꯇꯦ, ꯑꯗꯨꯝ ꯈꯤꯇꯪꯗꯪ ꯆꯥꯎꯔꯦ꯫ ꯑꯗꯨꯅ ꯁꯤꯠꯄꯗ ꯀꯌꯥ ꯅꯨꯡꯉꯥꯏꯇ꯭ꯔꯦ꯫ ꯑꯗꯨꯗꯨꯅ ꯁꯨꯃꯥꯏꯅ ꯍꯥꯏꯗꯤ ꯈꯔ ꯄꯥꯔꯞ ꯄꯥꯔꯞ ꯇꯧꯔꯒ ꯀꯛꯑꯦꯕꯀꯣ ꯃꯌꯥꯝ꯫ ꯁꯤꯗ ꯌꯦꯡꯉꯣ, ꯎꯕ ꯐꯪꯒꯅꯤ꯫ ꯑꯗꯨꯒ ꯀꯔꯤ ꯄꯇꯥꯁꯤꯁꯨ ꯈꯔ ꯍꯥꯞꯄꯦ꯫ ꯀꯔꯤ ꯄꯇꯥꯁꯤꯅ ꯕꯣꯔꯥꯒꯤ ꯃꯍꯥꯎꯗꯣ ꯑꯇꯩꯁꯨ ꯍꯦꯟꯅ ꯊꯣꯛꯍꯜꯂꯦꯕꯀꯣ꯫ ꯑꯗꯣ ꯀꯩꯀꯩ ꯃꯆꯜ ꯍꯥꯞꯇꯣꯏꯅꯣ ꯍꯥꯏꯕꯗꯣ ꯌꯦꯡꯍꯜꯂꯛꯆꯔꯒꯦ ꯃꯌꯥꯝꯗ꯫ ꯑꯁꯤꯗ ꯌꯦꯡꯉꯣ ꯃꯌꯥꯝ, ꯑꯍꯥꯟꯕꯗ ꯑꯁꯤꯗ ꯑꯩꯅ ꯁꯠꯇꯨꯁꯦ ꯍꯥꯞꯄꯦ꯫ ꯁꯠꯇꯨꯁꯦ ꯁꯨꯃꯥꯏꯅ ꯈꯥꯕꯩ, ꯁꯨꯝꯕ ꯈꯥꯕꯩꯁꯦꯀꯣ, ꯔꯥꯎꯟ ꯑꯣꯏꯕ ꯈꯥꯕꯩꯁꯦ ꯁꯨꯃꯥꯏꯅ ꯑꯅꯤꯔꯣꯝ ꯍꯥꯞꯄꯦ꯫ ꯑꯗꯨꯒ ꯁꯨꯖꯤꯁꯨ ꯑꯦꯗ ꯇꯧꯗꯣꯏꯅꯤ꯫ ꯉꯁꯤꯒꯤ ꯕꯣꯔꯥꯁꯤꯗ ꯁꯨꯖꯤꯁꯨ ꯍꯥꯞꯇꯣꯏꯅꯦꯕꯀꯣ꯫ ꯁꯨꯖꯤꯁꯨ ꯍꯥꯞꯄꯁꯤꯅꯁꯨ ꯍꯦꯟꯅ ꯃꯍꯥꯎ ꯊꯣꯛꯍꯜꯂꯤ꯫ तो यहाँ पे देख सकते हो, मैंने थोड़ा बहुत लिया है ये सत्तू, तो ये देख सकते हो। और यहाँ पे लिया है थोड़ा बहुत सूजी, सूजी को भी ऐड करने वाली हूँ। आप लोग भी ज़रूर जब पकौड़ा बना रही हो तो सूजी को भी ऐड करना। सत्तू के पकौड़े में सूजी ऐड करना, बहुत ही अच्छा वाला पकौड़ा बनता है। तो यहाँ पे लिया है मैंने 2-3 ऐसा चम्मच सूजी ले लिया है। हाँ, 3 या 4 चम्मच ऐसे ही होगा। तो सूजी को भी ऐड कर दिया है। तो यहाँ पे क्या क्या मसाला ऐड करने वाले हूँ, यहाँ पे फर्स्ट ऑफ ऑल ऐड करने वाले हूँ टर्मरिक पाउडर। ꯑꯗꯨꯒ ꯁꯤꯗ ꯑꯩꯅ ꯍꯥꯞꯇꯣꯏꯁꯦꯀꯣ, ꯌꯥꯏꯉꯪ ꯑꯁꯨꯕꯅꯦ, ꯖꯤꯔꯥ ꯑꯁꯨꯕꯅꯦ, ꯂꯣꯏ ꯄꯨꯝꯅꯃꯛ ꯍꯥꯞꯇꯣꯏꯅꯦꯕꯀꯣ ꯃꯌꯥꯝ꯫ ꯑꯗꯨꯒ ꯁꯤꯗ ꯌꯦꯡꯉꯣ, ꯑꯗꯨꯒ ꯑꯩꯅ ꯃꯤꯠ ꯃꯁꯂꯥꯁꯨ ꯑꯦꯗ ꯇꯧꯅꯦꯕꯀꯣ꯫ तो यहाँ पे लिया है क्यूमिन पाउडर, यहाँ पे देख सकते हो, थोड़ा बहुत हाफ हाफ चम्मच मैंने दिया है। और चम्मच भी इतना बड़ा नहीं है, बहुत ही ज़्यादा छोटा है, तो मैंने हाफ हाफ लिया है। और मैं देने वाली हूँ स्वाद अनुसार सॉल्ट। ꯍꯧꯖꯤꯛ ꯍꯧꯖꯤꯛ ꯊꯨꯝ ꯍꯥꯞꯄꯅꯦꯕꯀꯣ꯫ ꯑꯗꯣ ꯊꯨꯝꯁꯦ ꯍꯥꯞꯄꯦ꯫ ꯑꯗꯨꯒ ꯂꯣꯏꯔꯒ ꯍꯧꯖꯤꯛ ꯑꯩꯅ ꯃꯤꯠ ꯃꯁꯂꯥ ꯍꯥꯞꯇꯣꯏꯅꯤ꯫ ꯑꯗꯣ ꯃꯤꯠ ꯃꯁꯂꯥ ꯆꯥꯅꯤꯡꯗꯕ ꯃꯤ ꯂꯩꯔꯒꯗꯤ ꯀꯩꯁꯨ ꯀꯥꯏꯗꯦ, ꯁꯤ ꯁ꯭ꯀꯤꯞ ꯇꯧꯕ ꯌꯥꯅꯤꯕꯀꯣ꯫ ꯑꯗꯨꯒ ꯁꯤꯗ ꯑꯩꯅ ꯃꯤꯠ ꯃꯁꯂꯥꯁꯨ ꯈꯔ ꯍꯥꯞꯄꯦ꯫ यहाँ पे देख सकते हो, मैंने दिया है मीट मसाला। आप लोग नहीं खाना नहीं चाहते तो इसको स्किप भी कर सकते हो, कोई ज़रूरी नहीं है। तो यहाँ पे दे दिया है रेड चिली पाउडर, ये तो मेन इम्पोर्टेंट है। तो यहाँ पे दे दिया है मैं पूरा के पूरा 1 चम्मच रेड चिली पाउडर। ꯑꯗꯨꯒ ꯁꯤꯗ ꯑꯩꯅ ꯃꯣꯔꯣꯛ ꯑꯁꯨꯕꯁꯨ ꯍꯥꯞꯄꯦꯕꯀꯣ꯫ ꯑꯗꯨꯒ ꯁꯤꯗ ꯑꯩꯅ ꯍꯥꯞꯇ꯭ꯔꯤꯁꯦ ꯕꯦꯀꯤꯡ ꯁꯣꯗꯥꯅꯤ, ꯁꯣꯗꯥ ꯍꯥꯞꯇ꯭ꯔꯦ꯫ तो यहाँ पे मैं नहीं दे रही हूँ अभी, बेकिंग सोडा ऐड नहीं करने वाली हूँ। बेकिंग सोडा के बिना ही ये पकौड़ा बनेगा, बहुत ही अच्छा वाला टेस्ट वाला बनता है ये पकौड़ा। यहाँ पे देख सकते हो, थोड़ा बहुत मैंने पानी लिया है, पानी लेने के बाद अच्छी तरह से इसको मैश कर लिया है। ꯑꯗꯨꯒ ꯑꯩꯅ ꯁꯤꯒ ꯏꯁꯤꯡꯁꯦ ꯍꯥꯞꯄꯦ ꯈꯔ ꯈꯔ ꯇꯧꯅꯀꯣ꯫ ꯑꯍꯥꯟꯕꯗ ꯍꯥꯞꯇ꯭ꯔꯕꯒꯤ ꯃꯔꯝꯗꯤ ꯑꯥꯂꯨ ꯌꯥꯎꯕꯅꯤꯅ ꯃꯥꯒꯤ ꯃꯍꯤꯗꯣ ꯑꯩ ꯍꯥꯏꯗꯤ ꯁꯨꯝꯗꯣꯛꯇꯕ ꯀꯧꯕꯅꯤꯅ ꯑꯩꯅ ꯈꯜꯂꯤꯁꯤꯅ ꯑꯗꯨꯝ ꯌꯥꯒꯗ꯭ꯔꯥ ꯍꯥꯏꯅ ꯑꯍꯥꯟꯕ ꯈꯜꯂꯨꯕꯅꯤ, ꯑꯗꯣ ꯌꯥꯔꯛꯇ꯭ꯔꯦ ꯃꯌꯥꯝ꯫ ꯑꯗꯨꯅ ꯈꯇꯪ ꯈꯇꯪ ꯇꯧꯔꯒ ꯏꯁꯤꯡꯁꯦ ꯍꯥꯞꯄꯒ ꯀꯥꯟꯗ ꯑꯩꯅ ꯐꯖꯅ ꯁꯨꯃꯥꯏꯅ ꯅꯣꯏꯈꯥꯏꯕꯤꯔꯦꯕꯀꯣ꯫ ꯑꯗꯣ ꯁꯤꯗ ꯑꯩꯅ ꯉꯥꯏꯍꯥꯛ ꯀꯨꯞꯁꯜꯂꯒ ꯊꯝꯃꯅꯤ ꯃꯌꯥꯝ꯫ ꯑꯗꯨꯒ ꯀꯨꯞꯁꯜꯂꯒ ꯊꯝꯕ ꯂꯣꯏꯔꯒ ꯑꯗꯨꯒ ꯕꯣꯔꯥꯁꯦ ꯍꯧꯗꯣꯏꯅꯤ꯫ ꯕꯣꯔꯥꯁꯦ ꯉꯥꯏꯍꯥꯛ ꯀꯨꯞꯄꯒ ꯊꯝꯃꯒꯗꯤ ꯍꯦꯟꯅ ꯃꯍꯥꯎ ꯂꯩ, ꯇꯣꯠꯄ ꯂꯣꯏꯔꯒ ꯉꯥꯏꯍꯥꯛꯇꯪ ꯊꯝꯃꯒꯗꯤꯀꯣ꯫ तो यहाँ पे मैंने लिया है कढ़ाई, कढ़ाई पे मैं डालने वाली हूँ थोड़ा बहुत मस्टर्ड ऑयल। मस्टर्ड ऑयल नहीं डालने वाली हूँ, इस बार मैं डालने वाली हूँ, सॉरी, इस बार मैं डालने वाली हूँ रिफाइंड ऑयल। मस्टर्ड ऑयल से भी बन सकता है और मैंने आज रिफाइंड ऑयल से भी बनाया। तो ꯁꯤꯗ ꯑꯩꯅ ꯃꯁꯇꯔꯗ ꯑꯣꯏꯜ ꯍꯥꯞꯇ꯭ꯔꯦ, ꯔꯤꯐꯥꯏꯟ ꯑꯣꯏꯜ ꯍꯥꯞꯄꯦꯕꯀꯣ꯫ तो ꯁꯤꯗ ꯑꯩꯅ ꯕꯣꯔꯥꯁꯦ ꯑꯃꯃꯝ ꯇꯧꯔ ꯊꯥꯗꯔꯦ꯫ तो यहाँ पे देख सकते हो, वन बाय वन बाय कर करके मैंने सब कुछ दे दिया है पकौड़ा एकदम से राउंड करके। तो आप लोग भी ऐसे तरह बनाना। तो मैं चम्मच की हेल्प से ऐसे ही कर रही हूँ, हाथ के, मतलब हाथ नहीं लगा रही हूँ इसमें, चम्मच की, मतलब चम्मच के मदद से ऐसे कर रही हूँ। तो ꯁꯤꯗ ꯑꯩꯅ ꯐꯖꯅ ꯆꯥꯃꯁꯅ ꯇꯧꯔꯒ ꯍꯥꯞꯄꯦ, ꯃꯈꯨꯠꯅ ꯍꯥꯞꯇ꯭ꯔꯦ, ꯃꯈꯨꯠꯅ ꯁꯣꯛꯇ꯭ꯔꯦꯕꯀꯣ꯫ ꯑꯃꯨꯛꯀ ꯍꯥꯝꯗꯣꯛ ꯍꯥꯝꯖꯤꯟ ꯇꯧꯕꯗ ꯅꯨꯡꯉꯥꯏꯇ꯭ꯔꯦꯕ ꯃꯌꯥꯝ, ꯑꯗꯨꯅ ꯁꯨꯃꯥꯏꯅ ꯍꯥꯞꯄꯦ꯫ ꯑꯗꯨꯒ ꯑꯣꯠꯈꯥꯏꯕꯤꯔꯦ ꯁꯨꯃꯥꯏꯅ ꯄꯤꯛꯇꯛ ꯄꯤꯛꯇꯛ ꯇꯧꯅ꯫ ꯁꯤꯒ ꯁꯥꯏꯖꯁꯦ ꯑꯃꯨꯛ ꯃꯥꯟꯅꯗꯕꯅꯤ, ꯑꯃꯅ ꯈꯔ ꯆꯥꯎꯔꯦ, ꯑꯃꯅ ꯈꯔ ꯄꯤꯛꯈ꯭ꯔꯦ꯫ ꯌꯦꯡꯉꯣ ꯃꯌꯥꯝ, ꯀꯌꯥꯝ ꯀꯌꯥꯝ ꯂꯥꯎꯅ ꯕꯣꯔꯥꯁꯦ ꯍꯧꯔꯕꯅꯦꯕꯀꯣ꯫ ꯑꯗꯣ ꯁꯤꯅ ꯑꯍꯥꯟꯕꯒꯤ ꯁꯔꯨꯛꯀꯤ ꯕꯣꯔꯥꯅꯤ꯫ ꯑꯗꯣ ꯁꯤꯗ ꯑꯩꯅ ꯀꯔꯤ ꯄꯇꯥꯁꯦ ꯁꯨꯃꯥꯏꯅ ꯈꯔ ꯈꯔ ꯀꯔꯤ ꯄꯇꯥꯁꯦ ꯎꯍꯜꯂꯒ ꯆꯦꯀꯣ, ꯍꯥꯏꯗꯤ ꯁꯨꯃꯥꯏꯅ ꯊꯣꯛꯄꯁꯦ ꯌꯥꯝ ꯁꯥꯊꯤꯅ ꯍꯥꯎꯋꯦꯕꯀꯣ ꯆꯥꯕꯗ꯫ ꯑꯗꯨꯅ ꯃꯌꯥꯝ ꯁꯤꯅ ꯁꯦꯀꯦꯟ ꯇꯥꯏꯝꯅꯤ꯫ तो यहाँ पे देख सकते हो, ये सेकंड टाइम का बड़ा है, लास्ट बड़ा है। यहाँ पे देख सकते हो, पकौड़ा लास्ट वाला है। तो यहाँ पे देख सकते हो, फाइनल लुक बन चुका है रेडी एकदम से गाइस, अच्छी वाला एकदम से खुशबू आ रही है, बहुत ही टेस्टी वाला। ये गरम गरम चाय के साथ गरम गरम पकौड़े मिल जाए ना, वाह, इतना अच्छा लगता है। यहाँ पे देख सकते हो। ꯑꯗꯣ ꯃꯌꯥꯝ ꯁꯤꯗ ꯂꯩꯔꯦ, ꯃꯌꯥꯝꯁꯨ ꯁꯨꯡꯁꯣꯏ ꯁꯣꯏꯗꯅ ꯇ꯭ꯔꯥꯏ ꯇꯧꯕꯤꯌꯨ ꯑꯩꯒꯤ ꯔꯦꯁꯤꯄꯤꯁꯦꯀꯣ꯫ ꯌꯥꯝ ꯊꯤꯅ ꯍꯥꯎꯕ ꯄꯀꯧꯔꯥꯅꯤꯀꯣ꯫ ꯑꯗꯨꯒ ꯃꯌꯥꯝꯅ ꯁꯤ ꯄꯀꯧꯔꯥꯁꯤꯗ ꯆꯥꯅꯤꯡꯅ ꯑꯗꯨꯝ ꯂꯩꯔꯅꯦꯕꯀꯣ, ꯕꯦꯁꯣꯟꯒꯤ ꯄꯀꯧꯔꯥ ꯑꯃꯨꯛ ꯆꯥꯅꯤꯡꯉꯔꯣꯏ꯫ ꯑꯗꯨꯒ ꯁꯤꯗ ꯑꯩꯅ ꯌꯦꯡꯉꯣ, ꯊꯨꯒꯥꯏꯔꯒ ꯕꯣꯔꯥꯁꯦ ꯑꯃ ꯂꯧꯔꯒ ꯊꯨꯒꯥꯏꯔꯒ ꯌꯦꯡꯉꯤꯅꯦꯕꯀꯣ꯫ ꯃꯌꯥꯝꯁꯨ ꯁꯨꯡꯁꯣꯏ ꯁꯣꯏꯗꯅ ꯃꯈꯣꯟ ꯇꯥꯕ ꯐꯪꯉꯝꯒꯅꯦꯕꯀꯣ꯫ ꯁꯥꯊꯤꯅ ꯀ꯭ꯔꯦꯝ ꯀ꯭ꯔꯦꯝ ꯂꯥꯎꯕꯅꯤ ꯌꯦꯡꯉꯣ꯫ ꯑꯗꯣ ꯃꯌꯥꯝ, ꯉꯁꯤꯒꯤ ꯚꯤꯗꯤꯑꯣꯁꯤ ꯃꯇꯥꯡꯁꯤꯗ ꯂꯣꯏꯁꯤꯟꯖꯔꯒꯦ꯫ ꯃꯊꯪꯗ ꯐꯪꯅꯔꯁꯤ꯫ ꯉꯁꯤꯒꯤ ꯑꯣꯏꯅꯗꯤ bye bye, thank you for watching.